ꯑꯕꯨꯡꯉꯣ, ꯆꯤꯌꯥꯔ ꯑꯝꯇ ꯄꯨꯔꯛꯎꯅꯦ꯫ ꯆꯤꯌꯥꯔ ꯍꯥꯏꯔꯣ? ꯀꯔꯤ ꯆꯤꯌꯥꯔꯅꯣ? ꯃꯧꯁꯦ ꯀꯃꯥꯏꯅ ꯍꯧꯖꯤꯛ ꯄꯣꯠꯂꯣꯏ ꯅꯪꯒꯤꯅꯦ ꯃꯈꯥꯗ ꯀꯃꯥꯏꯅ ꯐꯝꯒꯅꯤ? ꯃꯧ ꯐꯝꯈ꯭ꯔꯅꯤ, ꯑꯗꯨ ꯇꯃꯥꯟꯃꯨꯛ ꯏꯅꯦꯝ ꯅꯦꯝꯈ꯭ꯔꯅꯤ, ꯃꯈꯥ ꯐꯝꯃꯅꯤ꯫ ꯇꯃꯥꯟꯃꯨꯛ ꯃꯈꯥꯗ ꯐꯝꯃꯅꯤ꯫ ꯃꯈꯥꯗ ꯐꯝꯃ ꯅꯦꯝꯃꯣꯏꯗ꯭ꯔꯣ? ꯃꯥꯁꯨ ꯇꯨꯜꯗ ꯐꯝꯗꯣꯏꯅꯤ꯫ ꯆꯤꯌꯥꯔ ꯃꯊꯧ ꯇꯥꯗꯦ, ꯆꯤꯌꯥꯔ ꯃꯊꯧ ꯇꯥꯗꯦ꯫ ꯇꯥꯗꯦ ꯍꯥꯏꯔꯣ? ꯆꯤꯌꯥꯔꯗ ꯐꯝꯕ ꯌꯥꯗꯦ, ꯌꯥꯗꯦ꯫ ꯉꯥꯏꯈꯣ, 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 ꯌꯦꯡꯁꯤꯅꯦ꯫ ꯐꯝꯃꯣ, ꯌꯦꯡꯒꯦ, ꯌꯥꯝ ꯐꯖꯗ꯭ꯔꯗꯤ ꯆꯤꯌꯥꯔ ꯍꯥꯞꯆꯤꯜꯂꯛꯇꯣꯏꯅꯤ꯫ ꯌꯥꯔꯦ, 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 ꯌꯥꯔꯦ꯫ ꯌꯥꯔꯦ꯫ ꯑꯣꯀꯦ, ꯇꯥꯔꯦ꯫ ꯁꯦ, ꯁꯦ, ꯀꯣ꯫ ꯑꯩ ꯏꯆꯥꯅꯨꯄꯥꯗꯨ ꯃꯅꯥꯛꯇ ꯊꯝꯃꯦ꯫ ꯈꯪꯍꯧꯕ꯭ꯔꯣ? ꯈꯪꯍꯧꯕ꯭ꯔꯣ ꯅꯪ? ꯂꯥꯎꯅꯦ, ꯅꯃꯥꯅ ꯍꯦꯜꯂꯦ, ꯃꯧꯅ ꯍꯦꯜꯂꯦ ꯍꯥꯏꯅ꯫ ꯑꯩꯈꯣꯏꯗꯤ ꯃꯧꯅ ꯍꯦꯜꯂꯦ꯫ ꯃꯧꯅ ꯍꯦꯜꯂꯦ, ꯃꯧꯅ ꯍꯦꯜꯂꯦ꯫ ꯌꯥꯝ ꯆꯥꯔꯨꯅꯨ ꯍꯥꯏꯕ, ꯃꯕꯨꯛꯇꯨ ꯇꯤꯟ ꯍꯧꯔꯅꯦꯕ ꯅꯪꯕꯣ꯫ ꯑꯌꯥ, ꯑꯝꯇ ꯎꯗ꯭ꯔꯦ, ꯑꯝꯇ ꯎꯗ꯭ꯔꯦꯅꯦ, ꯑꯩꯈꯣꯏꯁꯨ ꯈꯔ ꯁꯥꯏꯠ ꯊꯥꯗꯣꯛꯅꯦ꯫ ꯀꯩꯅꯣ? ꯅꯪ ꯃꯥꯏ ꯉꯥꯡ ꯂꯩꯔꯗꯤ ꯀꯥꯏ ꯀꯥꯞꯀꯅꯤ? ꯆꯪꯁꯤꯜꯂꯒ ꯀꯥꯞꯇ꯭ꯔꯗꯤ꯫ ꯑꯝꯇ ꯉꯥꯏꯈꯣꯀꯣ, ꯃꯈꯨꯠꯇ ꯑꯝꯇ ꯄꯥꯏ, ꯑꯝꯇ ꯉꯥꯏꯈꯣ꯫ ꯑꯝꯇ ꯎꯗ꯭ꯔꯦ꯫ ꯑꯝꯇ ꯉꯥꯏꯈꯣꯀꯣ, ꯑꯝꯇ ꯉꯥꯏꯈꯣ꯫ ꯏꯁ, ꯑꯩꯈꯣꯏ ꯗꯃꯥꯟꯁꯦ ꯆꯥꯗꯩ ꯇꯧ ꯂꯩꯔꯦꯅꯦ꯫ ꯍꯣꯏ, ꯆꯥꯕꯗꯤ ꯐꯩꯍꯦ ꯗꯃꯥꯟꯁꯦ꯫ ꯑꯩꯈꯣꯏ ꯗꯃꯥꯟ ꯆꯥ ꯀꯥꯊꯣꯛ ꯂꯩꯔꯦꯅ ꯇꯥꯛꯊꯣꯛꯈ꯭ꯔꯦ꯫ ꯑꯩꯈꯣꯏ ꯃꯧꯗꯤ ꯆꯥꯅꯤꯡꯗꯕꯅꯤꯌꯦ꯫ ꯂꯣꯏꯅ ꯏꯟꯗꯣꯏꯃꯤ꯫ ꯑꯩꯈꯣꯏ ꯃꯧꯗꯣ ꯌꯥꯝ ꯏꯟꯁꯤꯜꯂꯨꯅꯨ, ꯈꯇꯪ ꯏꯜꯂꯨ꯫ ꯑꯩꯈꯣꯏ ꯃꯧꯗꯣ ꯌꯥꯝ ꯏꯜꯂꯨꯅꯨ, ꯈꯇꯪ ꯏꯜꯂꯨ꯫ ꯃꯧꯅ ꯍꯦꯜꯂꯦ, ꯃꯧꯅ ꯍꯦꯜꯂꯦ꯫ ꯑꯩꯈꯣꯏꯗꯤ ꯍꯥꯏꯔꯤꯗꯤ ꯁꯥꯡꯅꯁꯨ ꯍꯦꯜꯂꯤ, ꯀꯩꯗꯧꯔꯅꯣ? ꯑꯩꯈꯣꯏꯒꯤꯗꯤ ꯑꯩꯈꯣꯏ ꯃꯤꯅꯤꯅ ꯑꯩꯈꯣꯏꯗꯤ ꯃꯥꯅꯤ, ꯃꯥꯅꯤ, ꯃꯧꯅ ꯍꯦꯜꯂꯤ, ꯃꯧꯅ꯫ ꯄꯨꯟꯅ ꯏꯟꯅꯔꯣꯕ꯫ ꯑꯃꯨꯛꯇ ꯀ꯭ꯔꯣꯁ ꯇꯧꯔꯒ꯫ ꯏꯜꯂꯣ, ꯏꯜꯂꯣ, ꯀ꯭ꯔꯣꯁ ꯑꯃꯨꯛꯇ꯫ ꯔꯦꯗꯤ, ꯋꯥꯟ, ꯇꯨ, ꯊ꯭ꯔꯤ꯫ ꯑꯣ, ꯈꯔ ꯌꯥꯝ ꯏꯜꯍꯜꯂꯨꯀꯣ ꯑꯗꯣ꯫ ꯄꯨꯟꯅ ꯄꯥꯏꯃꯤꯟꯅꯔꯣ꯫ ꯌꯦꯡꯁꯤ꯫ ꯑꯩꯈꯣꯏ ꯗꯃꯥꯟ ꯋꯥꯔꯕꯅꯤꯅꯦ ꯄꯥꯏꯃꯟꯗꯅ꯫ ꯑꯃꯁꯤꯁꯨ꯫ ꯂꯧꯔꯒ ꯆꯥꯔꯨꯅꯦ ꯏꯕꯨꯡꯉꯣ꯫ ꯁꯣꯝꯒꯥꯅ ꯀꯥꯞꯈꯤꯒꯦ ꯏꯕꯦꯝꯃ꯫ ꯌꯨꯇꯨꯕꯇ ꯊꯥꯡꯒꯠꯇꯣꯔꯤꯅꯤ꯫ ꯑꯩꯈꯣꯏ ꯑꯣꯖꯥ ꯑꯅꯤꯒꯤꯁꯦ ꯃꯁꯛ ꯐꯖꯅ ꯌꯦꯡꯉꯨꯁꯦ꯫ ꯌꯥꯎꯍꯟꯕꯤꯔꯛꯀꯅꯨ꯫ ꯁꯤꯒ ꯌꯥꯎꯔꯤ, ꯊꯕꯛ ꯌꯥꯎꯔꯤ꯫ ꯀꯩꯅꯣ? ꯌꯥꯝ ꯈꯇꯪ ꯈꯇꯪ ꯆꯥꯍꯧꯃꯤꯅꯣ꯫ ꯀꯩ ꯆꯥꯒꯦ, ꯀꯩ ꯆꯥꯒꯦ? ꯌꯥꯏ, ꯌꯥꯏ꯫ ꯑꯣ, ꯆꯥꯔꯣ꯫ ꯔꯤꯡꯁꯦ ꯈꯤꯇꯪ ꯀ꯭ꯂꯣꯖ ꯑꯞ ꯅꯝꯃꯨꯅ꯫ ꯌꯥꯏ, ꯌꯥꯏ꯫ ꯅꯨꯡꯁꯤꯅꯗꯣꯏ ꯃꯥꯜꯂꯦ꯫ ꯁꯤꯕ ꯌꯥꯔꯅꯤ, ꯍꯧꯖꯤꯛ ꯁꯤꯕ ꯌꯥꯔꯅꯤ꯫ ꯁꯤ ꯌꯦꯡꯉꯨ, ꯁꯤ ꯌꯦꯡꯉꯨ꯫ ꯀꯝꯐꯣꯔꯇꯦꯕꯜ ꯑꯣꯏꯔꯣ꯫ ꯀꯩꯅꯣ ꯂꯣꯏꯔꯦ, ꯕꯦꯟ ꯄꯥꯔꯇꯤ ꯀꯥꯏ ꯆꯠꯈ꯭ꯔꯦ? ꯕꯦꯟ ꯑꯝꯇ ꯂꯩꯇ꯭ꯔꯤꯁꯦ꯫ ꯄꯩꯁꯥ ꯄꯨꯔꯦ꯫ ꯕꯦꯜꯒ ꯌꯥꯎꯗꯦ꯫ ꯉꯥꯏꯈꯣ, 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 ꯉꯥꯏꯈꯣ꯫ ꯁꯤꯒ ꯇꯧ, ꯔꯥꯏꯠꯇ ꯇꯧ, ꯔꯥꯏꯠꯇ ꯇꯧ, ꯔꯥꯏꯠꯇ ꯇꯧ ꯁꯤ꯫ ꯈꯨꯕꯥꯛ ꯈꯨꯑꯣꯏ꯫ ꯃꯌꯥꯝ ꯈꯨꯕꯥꯛ ꯈꯨꯕꯤꯌꯨ, ꯈꯨꯕꯥꯛ ꯈꯨꯕꯤꯌꯨ꯫ ꯄꯤꯡ ꯂꯥꯎꯔꯛꯑꯒꯦ ꯇꯧꯔꯣꯅꯦ꯫ ꯑꯗꯨꯅꯦꯕ ꯃꯣꯏ ꯕꯦꯟ ꯄꯥꯔꯇꯤꯒ ꯑꯝꯇ ꯂꯩꯇ꯭ꯔꯦ꯫ ꯃꯌꯥꯝꯁꯨ ꯌꯥꯎꯁꯜꯂꯨ ꯀꯩꯅꯣ꯫ ꯕꯦꯟ ꯌꯥꯎꯗ꯭ꯔꯗꯤ꯫ ꯈꯔ ꯊꯨꯍꯜꯂꯨ, ꯑꯩꯈꯣꯏ ꯙꯃꯥꯟ ꯉꯥꯏꯔꯦꯅꯦ꯫ ꯔꯤꯡ ꯈꯨꯗꯤꯡ꯫ ꯑꯝꯇ ꯔꯤꯌꯦꯛꯁꯟ ꯂꯧ꯫ ꯔꯤꯌꯦꯛꯁꯟꯁꯤꯡꯗꯣ ꯂꯧꯕ꯫ ꯑꯅꯤꯃꯛꯅ ꯍꯦꯜꯂꯦ꯫ ꯂꯣꯏꯔꯦ꯫ ꯂꯣꯏꯔꯦ, ꯂꯣꯏꯔꯦ꯫ ꯆꯣꯀ꯭ꯂꯦꯠ ꯆꯥꯏ ꯍꯥꯏꯕꯣ? ꯆꯣꯀ꯭ꯂꯦꯠ ꯆꯥꯏ꯫